캡슐 ꯀꯥꯡꯁꯣꯏ ꯃꯍꯤ ꯊꯥꯛꯆꯤꯜꯂꯦ ꯈꯨꯔꯨꯝꯖꯩ ꯃꯌꯥꯝ ngasi mubangꯁꯤꯗꯤ ꯀꯣ ꯃꯊꯦꯜ ꯌꯥꯝꯃꯤ ngasiꯒꯤ ꯃubangꯁꯤꯗꯤ ꯄꯣꯛ ꯊꯣꯡꯕ ꯑꯃ ꯄꯣꯔꯛꯏꯗ ꯑꯗꯨꯒ ꯁꯤꯅ ꯆꯤꯀꯟ ꯊꯣꯡꯕ ꯈꯤꯇꯪ ꯌꯥꯎꯔꯦ ꯀꯣꯏꯂꯔꯅꯦ ꯑꯗꯨꯒ ꯑꯆꯝꯕ ꯀꯥꯡꯁꯣꯏ ꯑꯃ ꯌꯥꯎꯔꯦ ꯁꯤꯅ ꯆꯤꯀꯟ ꯂꯣꯂꯤꯄꯣꯞꯅꯦ ꯑꯗꯩꯗꯤ ꯁꯂꯥꯗ ꯈꯔꯒ ꯑꯗꯨꯗꯤ ꯆꯥꯕ ꯍꯧꯔꯁꯤ ꯆꯥꯛ ꯂꯥꯝꯃꯦ ꯀꯨꯏꯔꯕꯩ ꯇꯨꯡꯗ ꯑꯃꯨꯛ ꯃꯨꯛꯕꯥꯡ ꯇꯧꯔꯛꯏꯅꯤ ꯀꯩ ꯍꯦꯟ ꯆꯥꯁꯤꯒꯦ ꯆꯤꯀꯟꯁꯦ ꯑꯝꯇ ꯍꯥꯟꯅ ꯇꯣꯠꯈꯤꯒꯦ ꯇꯣꯡꯉ ꯆꯥꯎꯕꯅꯦ ꯍꯣꯏ ꯊꯥꯎꯗꯤ ꯊꯥꯎ ꯉꯥꯛꯇꯅꯦ ꯎꯁ 하오네 ꯃꯇꯣꯡ ꯑꯃ ꯆꯜꯂꯒꯦ ꯀꯦꯞꯁꯨꯜꯁꯦ lollipop
好嘞，好嘞。ช่วยมาให้ทักเส้นเลย ꯉꯁꯤꯒꯤꯗꯤ ꯃꯇꯥꯡ ꯁ꯭ꯋꯥꯏ ꯂꯣꯏꯁꯤꯟꯖꯔꯒꯦ ꯌꯥꯝꯁꯨ ꯍꯥꯎꯈ꯭ꯔꯦ ꯚꯤꯗꯤꯑꯣꯁꯤ ꯅꯨꯡꯉꯥꯏꯕꯤꯔꯦ ꯂꯥꯏꯛ ꯀꯃꯦꯟ ꯁꯕꯁꯀ꯭ꯔꯥꯏꯕ ꯇꯧꯕ ꯀꯥꯎꯕꯤꯒꯅꯨ